ꯍꯥꯏ ꯒꯥꯏꯁ, ꯉꯁꯤꯒꯤ ꯑꯣꯏꯅ ꯑꯩꯈꯣꯏꯒꯤ ꯅꯤꯡꯊꯧ ꯐꯤꯂꯝꯁꯀꯤ ꯆꯦꯅꯦꯜꯒ ꯃꯔꯤ ꯂꯩꯅꯅ ꯅꯦꯆꯔ ꯋꯥꯔꯜ ꯍꯥꯏꯅ ꯑꯩꯈꯣꯏꯒꯤ ꯌꯨꯇ꯭ꯌꯨꯕ ꯆꯦꯅꯦꯜ ꯑꯃꯅꯤ꯫ ꯃꯌꯥꯝꯗ ꯍꯣꯔꯦꯟ ꯂꯤꯡꯛ ꯄꯤꯖꯒꯦ, ꯃꯌꯥꯝꯁꯨ ꯁꯕꯁꯀ꯭ꯔꯥꯏꯕ ꯇꯧꯕꯤꯌꯨ, ꯁꯞꯄꯣꯔꯠ ꯇꯧꯕꯤꯌꯨ꯫ ꯆꯦꯅꯦꯜ ꯑꯁꯤꯁꯨ ꯅꯧꯅ ꯌꯥꯝ ꯃꯌꯥꯝꯒꯤ ꯑꯣꯏꯕ ꯑꯦꯟꯇꯔꯇꯦꯟꯃꯦꯟ ꯀꯌꯥ ꯑꯃ ꯑꯩꯒꯤ ꯏꯆꯟꯁꯤꯒ ꯃꯣꯏꯒꯤ ꯇꯤꯝ ꯑꯃ ꯇꯣꯉꯥꯟꯅ ꯂꯩ꯫ ꯑꯩꯒ ꯆꯞ ꯃꯥꯟꯅꯩ, ꯑꯩꯈꯣꯏ ꯑꯃꯠꯇꯅꯦ꯫ ꯑꯗꯣ ꯑꯩꯒꯤꯅ ꯆꯦꯅꯦꯜ ꯑꯃ ꯇꯣꯉꯥꯟꯅ ꯂꯩꯖꯕꯅꯦ꯫ ꯑꯗꯣ ꯃꯌꯥꯝꯅ ꯁꯞꯄꯣꯔꯠ ꯇꯧꯕꯤꯌꯨ꯫ ꯑꯗꯣ ꯉꯁꯤꯒꯤ ꯌꯥꯝꯅ ꯑꯦꯟꯇꯔꯇꯦꯟꯃꯦꯟ ꯑꯣꯏꯕ, ꯃꯌꯥꯝꯒꯤ ꯑꯣꯏꯕ ꯌꯥꯝꯅ, ꯀꯩ ꯍꯥꯏꯅꯤ, ꯌꯦꯡꯕꯒꯤ ꯌꯥꯝꯅ ꯃꯔꯝ ꯑꯣꯏꯕ ꯇꯥꯔꯒꯗꯤ ꯑꯩꯈꯣꯏꯒꯤ ꯌꯥꯝꯅ ꯃꯤ ꯉꯛꯀꯅꯤꯀꯣ꯫ ꯑꯩꯈꯣꯏꯒꯤ ꯌꯨꯄꯤꯅꯦ ꯉꯁꯤ ꯑꯦꯟꯇꯔꯇꯦꯟꯃꯦꯟꯁꯦ꯫ ꯌꯨꯄꯤ꯫ ꯌꯨꯄꯤꯒꯤ ꯑꯦꯟꯇꯔꯇꯦꯟꯃꯦꯟ ꯃꯁꯤ ꯑꯩꯈꯣꯏꯒꯤ ꯌꯣꯠꯄꯤ꯫ ꯌꯣꯠꯄꯤ ꯍꯥꯏꯇꯥꯔꯦ꯫ ꯌꯣꯠꯄꯤꯁꯤꯒꯤ ꯑꯦꯟꯇꯔꯇꯦꯟꯃꯦꯟꯅꯤ ꯉꯁꯤ ꯑꯩꯈꯣꯏ ꯄ꯭ꯔꯣꯒ꯭ꯔꯥꯝꯁꯦ꯫ ꯑꯗꯣ ꯑꯩꯈꯣꯏꯒꯤ ꯑꯁꯤꯒꯤ ꯌꯣꯠꯄꯤꯁꯤ ꯌꯦꯡꯕꯤꯌꯨꯀꯣ꯫ ꯌꯣꯠꯄꯤꯁꯤ ꯑꯩꯈꯣꯏ ꯌꯣꯠ ꯑꯅꯤꯁꯦ ꯐꯖꯅ ꯀꯥꯏꯁꯜꯂꯦ꯫ ꯑꯗꯣ ꯃꯌꯥꯝꯅꯗꯤ ꯍꯥꯏꯅꯤ ꯌꯥꯝ ꯀꯣꯝꯅ ꯍꯥꯞꯄꯦꯒ ꯍꯥꯏꯅꯤ꯫ ꯑꯗꯣ ꯃꯌꯥꯝ ꯑꯝꯇꯪ ꯇ꯭ꯔꯥꯏ ꯇꯧꯔꯒ ꯌꯦꯡꯉꯁꯨ ꯌꯥꯏ, ꯌꯨꯝꯗ ꯀꯩꯗ ꯁꯤꯒꯤ ꯃꯑꯣꯡꯁꯤꯗ ꯁꯦꯝꯃꯒ꯫ ꯃꯁꯤ ꯑꯩꯅ ꯂꯧꯊꯣꯛꯄ ꯌꯥꯕꯒꯤ ꯀꯟꯗꯤꯁꯟ ꯌꯦꯡꯕ ꯌꯥꯕ ꯌꯦꯡꯉꯦ꯫ ꯑꯗꯣ ꯑꯩꯅ ꯈꯣꯛꯇꯠꯄ ꯉꯝꯃꯦ꯫ ꯑꯗꯣ ꯑꯩ ꯈꯨꯠ ꯁꯤꯗꯔ ꯇꯣꯛꯑꯦ꯫ ꯑꯗꯣ ꯏꯆꯟ ꯑꯁꯤꯅ ꯑꯗꯨꯝ ꯌꯥꯝ ꯂꯥꯏꯅ ꯇꯧꯔꯛꯄꯗꯨꯅꯤ꯫ ꯑꯗꯣ ꯃꯌꯥꯝꯗꯣ ꯑꯗꯨꯝ ꯌꯦꯡꯕꯤꯌꯨ꯫ ꯏꯆꯟꯁꯤꯒꯤ ꯃꯃꯤꯡꯅ ꯄꯀꯤꯇꯨꯏ꯫ ꯀꯩꯝꯇ ꯃꯨꯛꯇꯦꯀꯣ ꯃꯥꯒꯤꯗꯣ꯫ ꯑꯗꯣ ꯃꯌꯥꯝꯅꯁꯨ ꯑꯩꯈꯣꯏꯒꯤ ꯍꯦꯟ ꯇ꯭ꯔꯤꯛꯀꯁꯨ, ꯍꯦꯟ ꯇ꯭ꯔꯤꯛꯅꯦ ꯑꯃꯔꯣꯝꯗ ꯍꯥꯏꯔꯒꯗꯤ꯫ ꯑꯗꯣ ꯑꯩ ꯉꯁꯥꯏ ꯈꯟꯕ ꯃꯇꯝꯗ ꯑꯩ ꯃꯨꯛꯀꯗꯕ ꯃꯥꯜꯂꯦꯕ, ꯑꯩ ꯌꯦꯡꯉꯦꯕ, ꯍꯩꯒꯗ꯭ꯔꯥꯅ ꯌꯦꯡꯉꯦ, ꯑꯗꯣ ꯌꯥꯗꯦ꯫ ꯑꯗꯣ ꯃꯌꯥꯝꯅ ꯁꯤꯒꯤ ꯄꯣꯠꯁꯦ ꯑꯩꯈꯣꯏ ꯑꯗꯨꯝ ꯃꯈꯥ ꯇꯥꯅ ꯑꯗꯨꯝ ꯎꯠꯆꯔꯛꯀꯦ꯫ ꯁꯤꯒꯨꯝꯕ ꯅꯨꯡꯉꯥꯏ ꯅꯨꯡꯉꯥꯏꯕ ꯑꯦꯟꯇꯔꯇꯦꯟꯃꯦꯟ ꯑꯣꯏꯕ ꯀꯌꯥ ꯎꯠꯂꯛꯀꯦ꯫ ꯑꯃꯗꯤ don't forget to like our videos, subscribe our channel, but don't forget to like that Nature World YouTube channel and ꯁꯤꯌꯔꯁꯨ ꯇꯧꯕꯤꯌꯨ꯫ Bye bye.